ꯈꯨꯔꯨꯝꯖꯔꯤ꯫ ꯉꯁꯤꯅ ꯖꯨꯟꯒꯤ ꯇꯥꯔꯤꯛ 7 ꯑꯣꯏ ꯃꯥꯜꯂꯦ꯫ ꯑꯗꯨ ꯑꯩꯅ ꯅꯍꯥꯟꯗꯒꯤ ꯃꯌꯥꯝꯗ ꯈꯤꯇꯪ ꯍꯥꯏꯖꯅꯤꯡꯕ ꯑꯃ ꯂꯩꯕꯅꯤ, ꯏꯁꯄꯦꯁꯦꯜꯂꯤ ꯃꯅꯤꯄꯨꯔꯒꯤ ꯅꯨꯡꯁꯤꯔꯕ ꯌꯨꯠꯁꯤꯡꯗ ꯑꯩꯅ ꯑꯩꯈꯣꯏꯒꯤ ꯑꯩꯒꯤ ꯑꯄꯤꯜ ꯃꯆꯥ ꯑꯃꯇꯪ ꯇꯧꯖꯅꯤꯡꯕꯅꯤ꯫ ꯁꯟ ꯒꯥꯔꯤꯒꯤ ꯃꯇꯝ ꯅꯠꯇꯦ, ꯏꯟꯇꯔꯅꯦꯠꯀꯤ ꯃꯇꯝꯅꯤ꯫ ꯃꯗꯨꯗ ꯑꯦꯕ꯭ꯔꯤꯊꯤꯡ ꯃꯌꯥꯝꯅ ꯇꯧꯔꯤꯁꯦ ꯍꯣꯜ ꯋꯥꯔꯜꯗ ꯎꯕ ꯐꯪꯉꯦ꯫ ꯑꯗꯨ ꯑꯩꯈꯣꯏꯅ ꯍꯧꯖꯤꯛ ꯎꯔꯤꯁꯦ ꯃꯅꯤꯄꯨꯔꯒꯤ ꯂꯥꯟ ꯂꯦꯞꯄ ꯂꯩꯇꯦ꯫ ꯅꯣꯡꯃ ꯅꯣꯡꯃꯒꯤ ꯃꯤ ꯁꯤꯅꯔꯦ꯫ ꯏꯃꯥꯁꯤꯡ, ꯃꯩꯔꯥ ꯄꯥꯏꯕꯤ ꯍꯥꯏꯒꯗ꯭ꯔꯥ, ꯋꯨꯃꯦꯟ ꯐꯣꯛ ꯍꯥꯏꯒꯗ꯭ꯔꯥ, ꯃꯣꯏꯅ ꯁꯣꯔꯣꯛꯇ ꯀꯌꯥꯝ ꯋꯥꯅ ꯄ꯭ꯔꯣꯇꯦꯁ ꯇꯧ ꯂꯩꯔꯦ꯫ ꯑꯗꯨꯒ ꯑꯩꯈꯣꯏꯒꯤ ꯌꯥꯝꯅ ꯌꯪ ꯑꯣꯏꯔꯤꯕ ꯌꯨꯠꯁꯤꯡꯁꯦ ꯃꯣꯏꯅ ꯅꯣꯡꯃꯩꯒꯤ ꯍꯦꯜꯞꯇ ꯃꯤ ꯍꯥꯠꯅꯔꯦ, ꯃꯤꯒꯤ ꯌꯨꯝ ꯃꯩ ꯊꯥꯅꯔꯦ꯫ ꯃꯗꯨ ꯅꯣꯡꯃꯗꯤ ꯑꯩꯈꯣꯏꯅ ꯔꯤꯒ꯭ꯔꯦꯠ ꯇꯧꯅꯤ, ꯌꯥꯝꯅ ꯑꯋꯥꯕ ꯂꯥꯛꯀꯅꯤ꯫ ꯑꯩꯈꯣꯏꯒꯤ ꯂꯥꯏꯐꯁꯤꯗꯤ ꯌꯥꯝ ꯄꯤꯛꯄ ꯂꯥꯏꯐꯅꯤ, ꯌꯥꯝ any time anything it can happen. ꯑꯩꯈꯣꯏ ꯂꯩꯔꯤꯉꯩꯁꯤꯗ ꯍꯔꯥꯎ ꯆꯔꯥꯎꯅ ꯑꯃꯒ ꯑꯃꯒ ꯅꯨꯡꯁꯤꯅꯔꯒ ꯂꯩꯔꯗꯤ ꯀꯌꯥꯝ ꯅꯨꯡꯉꯥꯏꯒꯗꯕꯅꯣ꯫ ꯑꯩꯗꯤ ꯀꯩꯁꯨ ꯅꯠꯇꯦ, I am nobody. ꯑꯩꯉꯣꯟꯗ ꯃꯌꯥꯝꯗ ꯑꯦꯗꯚꯥꯏꯁ ꯇꯧꯕꯒꯤ ꯔꯥꯏꯠꯁꯨ ꯂꯩꯇꯦ꯫ ꯑꯗꯨ ꯇꯧꯁꯨ ꯇꯧꯅꯤꯡꯗꯦ꯫ ꯑꯗꯨꯕꯨ ꯑꯗꯨ ꯌꯥꯔꯗꯤ ꯃꯁꯤ ꯂꯦꯞꯍꯟꯅꯤꯡꯉꯦ, ꯃꯁꯤ ꯂꯦꯞꯍꯟꯅꯤꯡꯉꯦ꯫ ꯑꯩꯈꯣꯏꯅ ꯃꯤ ꯑꯃ ꯍꯥꯠꯄꯁꯦ, ꯃꯥꯒꯤ ꯁꯣꯛꯀꯗꯕ ꯐꯦꯃꯤꯂꯤ, ꯃꯥꯅ ꯑꯥꯔꯅꯤꯡ ꯃꯦꯝꯕꯔ ꯑꯣꯏꯔꯝꯃꯗꯤ ꯃꯥꯒꯤ ꯍꯣꯜ ꯐꯦꯃꯤꯂꯤꯁꯦ ꯀꯌꯥꯝ ꯋꯥꯒꯗꯕꯅꯣ, ꯃꯗꯨꯒꯤ ꯄꯥꯞꯁꯦ ꯄꯨꯔꯤ, ꯑꯩꯈꯣꯏ ꯍꯧꯖꯤꯛ ꯄꯥꯞ ꯄꯨꯔꯤ꯫ ꯑꯗꯨꯒ ꯀꯩꯒꯨꯝꯕ ꯀꯥꯟꯗ ꯑꯩꯅ ꯎꯕꯗ ꯄ꯭ꯔꯖꯥꯅ ꯁꯦꯀ꯭ꯌꯨꯔꯤꯇꯤ ꯐꯣꯔꯁꯦꯁ, ꯑꯩꯈꯣꯏ ꯌꯨꯅꯤꯐꯣꯔꯝ ꯄꯤꯄꯜ, ꯃꯣꯏꯒꯤꯁꯨ ꯃꯤꯆꯪ ꯆꯪꯉꯦ ꯍꯥꯏꯅ ꯍꯥꯏꯈꯤꯕ ꯂꯩ꯫ ꯃꯗꯨꯁꯨ ꯑꯩ ꯍꯥꯏꯖꯅꯤꯡꯉꯦ, ꯃꯣꯏꯒꯤ ꯃꯔꯥꯜ ꯂꯩꯇꯦ꯫ ꯃꯣꯏꯗꯤ ꯁꯤꯄꯥꯏꯅꯤ꯫ ꯃꯣꯏꯗꯤ ꯃꯣꯏꯒꯤ ꯑꯣꯐꯤꯁꯥꯔ, ꯁꯤꯅꯤꯌꯔ ꯑꯣꯐꯤꯁꯥꯔꯒꯤ ꯃꯈꯥꯗꯅꯤ꯫ ꯃꯣꯏꯒꯤ ꯀꯃꯥꯟꯗꯔꯒꯤ ꯃꯈꯥꯗꯅꯤ ꯃꯣꯏ ꯊꯕꯛ ꯇꯧꯔꯤꯁꯦ꯫ ꯃꯣꯏꯒꯤ ꯁꯤꯅꯤꯌꯔꯅ ꯍꯥꯏꯔꯛꯄꯗ ꯃꯣꯏ ꯂꯣꯏ ꯇꯧꯅꯤ꯫ ꯑꯗꯨꯒ ꯃꯣꯏꯒꯤ ꯀꯃꯥꯟꯗꯔꯗꯨꯅ ꯀꯅꯥꯒꯤ ꯃꯈꯥꯗꯅꯣ? ꯃꯣꯏꯒꯤ ꯑꯩꯈꯣꯏꯒꯤ ꯁꯦꯟꯇ꯭ꯔꯦꯜꯒꯤ ꯃꯀꯣꯛꯁꯤꯡꯒꯤ ꯃꯈꯥꯗꯅꯤ꯫ ꯑꯗꯨ ꯃꯣꯏꯒꯤ ꯃꯔꯥꯜ ꯂꯩꯇꯦꯅ ꯈꯜꯂꯦ꯫ ꯃꯣꯏꯁꯨ ꯃꯣꯏꯒꯤ ꯃꯐꯝ ꯊꯥꯗꯣꯛ ꯊꯥꯗꯣꯛꯑꯒ ꯄ꯭ꯔꯖꯥꯒꯤ ꯁꯦꯕꯥ ꯇꯧꯕꯒꯤꯗꯃꯛꯇ ꯃꯅꯤꯄꯨꯔꯗ ꯗ꯭ꯌꯨꯇꯤ ꯇꯧꯔꯤꯕꯅꯤ꯫ ꯑꯗꯨꯁꯨ ꯌꯥꯔꯗꯤ ꯅꯨꯡꯁꯤꯅꯕꯤꯌꯣ꯫ ꯑꯗꯨꯒ ꯍꯟꯗꯛ ꯒꯥꯔꯤ ꯃꯌꯥꯝ ꯑꯩꯈꯣꯏꯒꯤ ꯕ꯭ꯂꯣꯀꯦꯠ ꯇꯧꯕꯗꯁꯨ ꯑꯩ ꯃꯇꯦꯡ ꯆꯨꯝꯃꯦ, ꯃꯣꯏꯒꯤ ꯀꯩꯅꯣ ꯈꯔ ꯔꯤꯖꯟ ꯈꯔ ꯂꯩꯔꯝꯒꯅꯤ꯫ ꯑꯩ ꯃꯗꯨꯒꯤ ꯄꯣꯂꯤꯇꯤꯛꯁ ꯆꯪꯅꯤꯡꯗꯦ꯫ ꯑꯗꯨꯕꯨ ꯍꯥꯟꯅ ꯍꯥꯏꯔꯝꯃꯗꯤ ꯐꯕ꯫ ꯑꯣꯜ ꯑꯣꯐ ꯑꯦ ꯁꯗꯟ ꯃꯌꯥꯝꯅ ꯄꯣꯠ ꯄꯨꯔꯒ ꯂꯝꯕꯤꯗ ꯍꯦꯛ ꯂꯦꯞꯍꯟꯕꯗꯣ, ꯑꯗꯨ ꯍꯣꯜ ꯋꯥꯔꯜꯗ ꯍꯧꯖꯤꯛ ꯌꯥꯝꯅ ꯅꯨꯡꯉꯥꯏꯇꯕ ꯐꯤꯜ ꯇꯧꯏ꯫ ꯑꯩꯈꯣꯏꯒꯤ ꯄ꯭ꯔꯖꯥ, ꯑꯩꯈꯣꯏꯒꯤ ꯌꯨꯊꯁꯤꯡꯅ ꯇꯧꯔꯤꯁꯦ, ꯑꯩꯈꯣꯏꯗꯤ ꯒ꯭ꯂꯣꯕꯦꯜ ꯁꯤꯇꯤꯖꯦꯟ ꯑꯣꯏꯔꯕꯅꯤꯅꯀꯣ, ꯑꯇꯩ ꯁ꯭ꯇꯦꯠꯇꯁꯨ ꯑꯦꯐꯦꯛ ꯇꯧꯏ꯫ ꯑꯩꯅ ꯃꯌꯥꯝꯗ ꯍꯥꯏꯖꯅꯤꯡꯕ ꯑꯃꯅ, ꯅꯣꯏꯒꯤ ꯄꯦꯟꯗꯕ ꯃꯌꯥꯝ ꯂꯩꯔꯝꯒꯅꯤ, ꯇꯝꯄꯥꯛꯀ ꯑꯗꯨꯒ ꯍꯤꯂꯦꯟ ꯄ꯭ꯂꯦꯟꯒ꯫ ꯑꯗꯨ ꯑꯍꯟꯁꯤꯡ, ꯁꯤꯅꯤꯌꯔ ꯏꯟꯇꯦꯂꯦꯛꯆꯨꯋꯦꯜꯁꯤꯡ ꯐꯝꯃꯤꯟꯅꯔꯦ ꯍꯥꯏꯔꯒ ꯐꯥꯏꯟ ꯑꯥꯎꯠ ꯇꯧꯕ ꯈ꯭ꯋꯥꯏꯗꯒꯤ ꯐꯩ꯫ ꯑꯗꯨ ꯐꯥꯏꯟ ꯑꯥꯎꯠ ꯇꯧꯔꯒ ꯑꯃꯒ ꯑꯃꯒ ꯅꯨꯡꯉꯥꯏꯒꯗꯕ ꯁꯔꯀꯥꯔꯗ ꯐꯖꯅ ꯍꯥꯏꯅꯔꯒ, ꯑꯗꯨꯒ ꯃꯁꯤꯒꯤ ꯂꯥꯟꯒꯤ ꯂꯝꯕꯤꯁꯦ ꯃꯁꯤ ꯇꯣꯛꯊꯣꯛꯑꯒ ꯌꯥꯝꯅ ꯄꯤꯁꯐꯨꯜ ꯂꯩꯔꯗꯤ ꯌꯥꯝꯅ ꯅꯨꯡꯉꯥꯏꯒꯅꯤ꯫ ꯃꯁꯤꯅꯤ ꯑꯩꯅ ꯍꯥꯏꯖꯅꯤꯡꯉꯤ꯫ ꯑꯣꯟꯂꯤ ꯃꯅꯤꯄꯨꯔꯒꯤ ꯃꯅꯨꯡ ꯈꯛꯇꯗꯅꯤ ꯑꯩꯈꯣꯏꯅ ꯑꯃꯒ ꯑꯃꯒ ꯑꯩꯈꯣꯏꯒꯤ ꯑꯦꯅꯤꯃꯤꯇꯤ, ꯌꯦꯛꯅꯕ ꯂꯩꯔꯤꯁꯦ꯫ ꯃꯄꯥꯟꯗꯗꯤ ꯂꯩꯇꯦꯅ꯫ ꯗꯤꯜꯂꯤꯗꯁꯨ ꯇꯥꯡꯈꯨꯜ, ꯃꯩꯇꯩ, ꯀꯨꯀꯤ ꯑꯗꯨꯝ ꯂꯩꯃꯤꯟꯅꯔꯦ꯫ ꯑꯗꯨꯝ ꯒꯥꯔꯤ, ꯇ꯭ꯔꯦꯟ ꯇꯣꯡꯃꯤꯟꯅꯔꯦ, ꯃꯦꯇ꯭ꯔꯣ ꯇꯣꯡꯃꯤꯟꯅꯔꯦ꯫ They are not enemy. ꯑꯗꯨꯒ ꯃꯅꯤꯄꯨꯔꯒꯤ ꯍꯦꯛ ꯕꯥꯎꯟꯗꯔꯤꯗ ꯆꯪꯉꯛꯄꯗ ꯑꯃꯒ ꯑꯃꯒ ꯃꯣꯏ ꯑꯦꯅꯤꯃꯤ ꯑꯣꯏꯔꯦ꯫ ꯃꯗꯨ ꯌꯥꯝꯅ ꯅꯨꯡꯉꯥꯏꯇꯦ꯫ ꯑꯗꯨ ꯑꯩ ꯍꯟꯖꯟ ꯍꯟꯖꯟꯅ ꯍꯥꯏꯖꯅꯤꯡꯉꯦ, ꯑꯩ ꯀꯩꯁꯨ ꯅꯠꯇꯦ꯫ ꯑꯩꯅ ꯉꯁꯤ ꯍꯥꯏꯖꯈꯤꯕꯁꯨ ꯂꯥꯟꯅ ꯂꯧꯕꯤꯒꯅꯨ꯫ ꯑꯩꯗꯤ ꯑꯩꯈꯣꯏꯒꯤ ꯀꯝꯃ꯭ꯌꯨꯅꯤꯇꯤ ꯈꯨꯗꯤꯡꯃꯛ ꯌꯥꯝ ꯅꯨꯡꯁꯤꯌꯦ꯫ ꯉꯁꯤ ꯐꯥꯎꯕ ꯑꯩ ꯑꯦꯅꯤ ꯀꯝꯃ꯭ꯌꯨꯅꯤꯇꯤꯒꯤ ꯋꯥ ꯑꯝꯇ ꯐꯕꯁꯨ ꯐꯠꯇꯕꯁꯨ ꯍꯥꯏꯈꯤꯕ ꯂꯩꯇꯦ꯫ ꯑꯗꯨ ꯍꯥꯏꯁꯨ ꯍꯥꯏꯖꯔꯣꯏ꯫ ꯑꯩꯗꯤ ꯑꯣꯜ ꯀꯝꯃ꯭ꯌꯨꯅꯤꯇꯤ ꯁꯦꯝꯅꯤ ꯍꯥꯏꯅ ꯂꯧꯋꯦ꯫ They are all God-gifted people, God-fearing people, and highly cultured people. ꯃꯅꯤꯄꯨꯔꯗꯤ ꯑꯩꯈꯣꯏꯒꯤ ꯀꯟꯇ꯭ꯔꯤꯒꯤ ꯀꯜꯆꯔꯦꯜ ꯀꯦꯄꯤꯇꯦꯜ ꯑꯣꯏꯕ ꯌꯥꯕꯖꯥꯠꯅꯤ꯫ ꯑꯗꯨꯕꯨ ꯍꯟꯗꯛꯀꯤ ꯂꯥꯟꯁꯤꯗꯤ ꯂꯦꯞꯄ ꯂꯩꯇꯕꯒꯤ ꯌꯥꯝꯅ ꯑꯩꯈꯣꯏ ꯃꯥꯡꯉꯦ꯫ ꯑꯗꯨ ꯑꯩꯅ ꯃꯌꯥꯝꯗ with my folded hands ꯑꯩ ꯈꯨꯔꯨꯝꯃꯒ ꯍꯥꯏꯖꯅꯤꯡꯉꯤ, ꯑꯃꯨꯛꯇꯪꯗꯤ ꯈꯟꯅꯁꯤ, ꯑꯗꯨꯒ ꯀꯃꯥꯏꯅ ꯁꯥꯟꯇꯤ ꯄꯨꯔꯛꯁꯤꯒꯦ? ꯑꯩꯒꯤ ꯄꯤꯛꯇ꯭ꯔꯨ ꯄꯤꯛꯄ ꯌꯨꯝ ꯗꯤꯜꯂꯤꯒꯤ ꯃꯅꯤꯄꯨꯔ ꯀꯣꯇꯦꯖꯇ ꯚꯤꯖꯤꯇꯔ ꯌꯥꯝ ꯂꯥꯛꯄꯖꯥꯠꯅꯤ꯫ ꯁꯖꯦꯁꯟ ꯃꯌꯥꯝ ꯄꯤ꯫ ꯑꯩꯅ ꯍꯥꯏꯕꯗꯤ ꯅꯣꯏ ꯃꯌꯥꯝ ꯐꯝꯃꯤꯟꯅꯔꯒ ꯑꯌꯥꯕ ꯑꯃꯠꯇ ꯄꯨꯕꯤꯔꯣ, ꯑꯗꯨꯒꯗꯤ ꯅꯨꯡꯉꯥꯏꯒꯅꯤ꯫ ꯁꯤꯅꯤ ꯑꯩ ꯃꯌꯥꯝꯗ ꯉꯁꯤ ꯍꯥꯏꯖꯔꯒ ꯈꯨꯔꯨꯝꯖꯔꯦ꯫ Thank you very much. God bless.